2023 हौरपा लांजना मरम ओइरकांदा कांसुकि अदुंगलबा यामना साथीना अखोई चैथेंग फंग्रबा हल अमगी युम अखोई माना शो हांगागा चंगागा पॉमिसनी ममांगदा येंगनबगी अदुंगलबा शो हांगेबगी ꯍꯧꯖꯤꯛꯄꯨ 75 ꯈꯛꯇꯪ ꯄꯤꯔꯕ ꯑꯩꯈꯣꯏꯕꯨ ꯌꯨꯝꯗ ꯍꯟꯖꯤꯟꯅꯕ ꯇꯧꯔꯣ ꯑꯗꯨꯒ ꯀꯣꯟꯅꯗꯕꯗꯨꯅ ꯀꯩꯅꯣ ꯍꯥꯎꯁꯤꯡ ꯂꯣꯟ ꯂꯧꯔꯒ ꯁꯥꯔꯣ ꯍꯥꯏꯕꯤꯕꯁꯤꯕꯨ ꯅꯤꯌꯣꯝꯂ ꯍꯥꯏꯕ ꯊꯃꯣꯏ ꯌꯥꯝ ꯆꯥꯛꯑꯦꯕ ꯏꯆꯥ ꯑꯅꯤ ꯂꯥꯏꯔꯤꯛ ꯇꯝꯃꯤꯕꯗꯨꯅ ꯀꯗꯥꯏꯗꯒꯤ ꯄꯩꯁꯥꯅ ꯊꯥꯗꯧꯔꯤꯕ ꯑꯩ ꯑꯗꯒꯤ ꯅꯥꯔꯛꯀꯅꯨ ꯍꯥꯏꯕꯁꯨ ꯌꯥꯗꯦ ꯑꯩ ꯍꯧꯖꯤꯛ ꯂꯥꯟꯗ ꯁꯨꯒꯔ ꯍꯦꯜꯂꯒ ꯅꯥꯔꯦ ꯑꯗꯨꯒ ꯍꯟꯗꯛ ꯈꯛꯇꯅꯦ ꯑꯩꯅ ꯅꯥꯕ ꯐꯔꯒ ꯂꯥꯛꯏꯁꯦ ꯑꯗꯨꯒ ꯁꯨꯃꯥꯏꯅ ꯑꯩꯒꯤ ꯌꯨꯝꯁꯦ ꯃꯄꯥꯟꯗꯗꯤ ꯌꯨꯡꯂꯦ ꯌꯨꯡꯉꯕꯅꯤꯅ ꯃꯣꯏꯅ ꯎꯕꯤꯗ꯭ꯔꯦ ꯃꯅꯨꯡꯗꯗꯤ ꯂꯣꯏꯅ ꯍꯣꯗ꯭ꯔꯣꯡ ꯍꯣꯔꯒ ꯌꯦꯡꯉꯦ ꯑꯩ ꯊꯣꯡ ꯍꯥꯡꯒꯦꯕ ꯍꯧꯖꯤꯛ ꯏꯆꯥꯁꯤꯡ ꯃꯌꯥꯝꯅ ꯌꯦꯡꯕꯤꯌꯣꯕ ꯑꯩꯒꯤ ꯌꯨꯝꯁꯦ ꯃꯣꯏꯅ ꯁꯔꯀꯥꯔꯅ ꯍꯥꯏꯕꯤꯔꯤꯕꯁꯤꯕꯨ ꯀꯔꯤꯅꯣꯕ